ꯑꯍꯥꯟꯕꯃꯛꯇꯗ ꯀꯪꯂꯩ ꯋꯥꯔꯤ ꯁꯤꯡꯕꯨꯜ ꯆꯦꯅꯦꯜꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯅꯧꯔꯤꯕ ꯆꯦꯅꯦꯜ ꯑꯣꯏꯕꯅ ꯃꯌꯥꯝꯒꯤ ꯃꯤꯅꯨꯡꯁꯤ ꯑꯃꯗꯤ ꯁꯄꯣꯔꯠ ꯅꯤꯖꯕꯒ ꯏꯔꯣꯏꯅꯅ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯀꯃꯦꯟꯠ ꯑꯃꯗꯤ ꯁꯤꯌꯔ ꯇꯧꯕꯤꯅꯕ ꯅꯆꯟꯅ ꯐꯤꯒꯥꯎ ꯁꯥꯅ ꯅꯤꯖꯔꯤ꯫ ꯉꯁꯤ ꯑꯩꯅ ꯂꯤꯖꯒꯗꯧꯔꯤꯕ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯂꯩꯈꯤꯗ꯭ꯔꯕ ꯃꯤꯑꯣꯏ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯗꯨꯅ ꯏꯕ ꯋꯥꯔꯤ ꯑꯁꯤꯒ ꯑꯗꯣꯝꯒꯤ ꯂꯥꯏꯐꯀꯤ ꯏꯟꯁꯤꯗꯦꯟꯠꯁꯤꯡꯒ ꯃꯥꯟꯅꯕ ꯌꯥꯎꯕꯤꯔꯕꯗꯤ ꯆꯨꯝꯅꯒꯤ ꯏꯟꯁꯤꯗꯦꯟꯠ ꯑꯃꯅꯤ ꯈꯟꯗꯣꯛꯄꯤꯗꯨꯅ ꯅꯆꯟꯕꯨ ꯉꯥꯛꯄꯤꯒꯅꯤ꯫ ꯍꯧꯖꯤꯛ ꯂꯧꯕꯤꯔꯁꯤ ꯉꯁꯤꯒꯤ ꯋꯥꯔꯤ ꯂꯥꯏ ꯏꯈꯣꯜꯒꯤ ꯌꯨꯝ꯫ ꯆꯍꯤ ꯈꯔꯒꯤ ꯃꯃꯥꯡꯒꯤ ꯋꯥꯔꯤꯅꯤ꯫ ꯃꯣꯕꯥꯏꯜ ꯌꯧꯔꯛꯇ꯭ꯔꯤꯉꯩ, ꯇꯤꯚꯤ ꯂꯥꯛꯇ꯭ꯔꯤꯉꯩꯒꯤ ꯃꯇꯝꯅꯤ꯫ ꯈꯨꯡꯒꯪꯁꯤꯡꯗ ꯃꯤ ꯌꯥꯝꯅ ꯂꯟꯅ ꯇꯥꯏ꯫ ꯂꯝꯕꯤ ꯂꯝꯈꯣꯡꯁꯤꯡ ꯌꯥꯝꯅ ꯁꯨꯞꯅ ꯃꯝꯕ ꯖꯒꯥ ꯀꯌꯥ ꯂꯩꯔꯝꯃꯤ꯫ ꯅꯨꯃꯤꯗꯥꯡ ꯊꯦꯡꯅ ꯆꯠꯄ, ꯁꯝꯕꯗ ꯑꯀꯤꯕ ꯄꯣꯛꯄ ꯂꯝꯕꯤ ꯀꯌꯥꯁꯨ ꯂꯩꯔꯝꯃꯤ꯫ ꯅꯣꯡꯖꯨ ꯊꯥꯒꯤ ꯃꯇꯝꯅꯤ꯫ ꯑꯩꯒ ꯑꯩꯒꯤ ꯅꯨꯄꯥꯒ ꯅꯣꯡꯃ ꯏꯆꯦꯍꯣꯏꯗ ꯆꯥꯛꯀꯧꯕ ꯆꯥꯕ ꯆꯠꯂꯝꯃꯤ꯫ ꯏꯆꯦꯍꯣꯏꯒꯤ ꯌꯨꯝ ꯑꯗꯨ ꯊꯥꯞꯂꯕ ꯈꯨꯡꯒꯪ ꯑꯃꯗ꯫ ꯅꯨꯡꯊꯤꯜ ꯄꯨꯡ 4 ꯇꯥꯕ ꯏꯆꯦꯍꯣꯏꯔꯣꯝꯗ ꯒꯥꯔꯤ ꯃꯆꯥ ꯑꯃ ꯇꯣꯡꯗꯨꯅ ꯏꯄꯨꯔꯣꯏꯕꯒ ꯏꯕꯥꯅꯤ ꯆꯠꯂꯝꯃꯤ꯫ ꯈꯔ ꯆꯠꯂꯒ ꯑꯈꯥꯛ ꯑꯔꯥꯎꯅ ꯑꯇꯤꯌꯥ ꯑꯁꯤ ꯀꯨꯞꯁꯤꯟꯈꯤ꯫ ꯅꯣꯡꯁꯨ ꯀꯟꯅ ꯇꯥꯔꯛꯂꯝꯃꯤ꯫ ꯑꯩꯅ ꯀꯤꯃꯟꯕꯅ ꯑꯩꯒꯤ ꯅꯨꯄꯥꯗ ꯍꯥꯏꯔꯝꯃꯤ, "ꯃꯐꯝ ꯑꯃꯗ ꯅꯣꯡ ꯊꯣꯛꯈꯤꯁꯤ, ꯑꯩ ꯌꯥꯝꯅ ꯀꯤꯖꯔꯦ꯫" ꯑꯩꯒꯤ ꯅꯨꯄꯥꯅ ꯆꯣꯠꯂꯕꯁꯨ ꯆꯣꯠꯅ ꯏꯆꯦꯍꯣꯏꯒꯤ ꯌꯨꯝꯗꯣ ꯌꯧꯍꯧꯔꯁꯤ ꯍꯥꯏꯈꯤ꯫ ꯃꯈꯣꯏꯗ ꯇꯣꯏꯅ ꯆꯠꯇꯕꯅ ꯃꯔꯝ ꯑꯣꯏꯔꯒ ꯂꯝꯕꯤ ꯆꯞ ꯆꯥꯅ ꯈꯪꯗꯦ꯫ ꯏꯆꯦꯍꯣꯏꯒꯤ ꯈꯨꯟ ꯌꯧꯔꯝꯗꯥꯏꯗ ꯂꯝꯕꯤ 3 ꯐꯥꯡꯕ ꯑꯃ ꯂꯩꯔꯝꯃꯤ꯫ ꯑꯁꯨꯝ ꯂꯥꯛꯄꯅ ꯁꯨꯞꯅ ꯃꯝꯕ ꯂꯝꯕꯤ 3 ꯐꯥꯡꯕ ꯂꯝꯂꯣꯡ ꯑꯗꯨ ꯌꯧꯔꯛꯈꯤ꯫ ꯑꯣꯏꯊꯪꯕ ꯂꯝꯕꯤ ꯑꯗꯨꯗ ꯆꯠꯂꯕꯗꯤ ꯈꯔ ꯆꯠꯂꯒ ꯌꯥꯝꯅ ꯁꯨꯞꯄ, ꯎꯖꯥꯎ ꯑꯆꯧ ꯑꯆꯧꯕ ꯍꯧꯕ, ꯃꯤꯅ ꯁꯝꯂꯒ ꯆꯠꯄꯗ ꯌꯥꯝꯅ ꯀꯤꯕ ꯃꯐꯝ ꯑꯃ ꯂꯩ꯫ ꯃꯗꯨ ꯐꯥꯎꯔꯒ ꯆꯠꯂꯕꯁꯨ ꯏꯆꯦꯍꯣꯏ ꯌꯨꯝ ꯇꯥꯕ ꯌꯥꯏ꯫ ꯌꯦꯠꯂꯣꯝꯒꯤ ꯂꯝꯕꯤ ꯑꯗꯨ ꯆꯠꯂꯒꯅ ꯏꯆꯦꯍꯣꯏ ꯌꯨꯝ ꯊꯨꯅ ꯌꯧꯒꯅꯤ ꯍꯥꯏ꯫ ꯑꯩꯈꯣꯏꯗꯤ ꯂꯝꯕꯤ ꯑꯗꯨ ꯃꯝꯃꯟꯈꯤꯕꯅ ꯃꯔꯝ ꯑꯣꯏꯔꯒ ꯑꯣꯏꯔꯣꯝꯒꯤ ꯂꯝꯕꯤꯔꯣꯝꯗ ꯆꯠꯈꯤꯕ ꯑꯣꯏꯔ ꯃꯥꯜꯂꯦ꯫ ꯈꯔ ꯆꯠꯂꯒ ꯁꯨꯞꯅ ꯀꯥ ꯍꯦꯟꯅ ꯃꯝꯕ ꯃꯐꯝ ꯑꯃ ꯌꯧꯔꯛꯈꯤ꯫ ꯃꯤꯠꯅ ꯌꯦꯡꯕꯗ ꯀꯔꯤꯁꯨ ꯎꯕ ꯉꯝꯈꯤꯗꯦ꯫ ꯊꯧꯔꯤꯕ ꯒꯥꯔꯤ ꯃꯆꯥ ꯑꯗꯨ ꯑꯃꯝꯕꯗ ꯀꯌꯥꯔꯛ ꯍꯟꯅ ꯇꯨꯁꯤꯟꯒꯦ ꯇꯧꯈꯤ꯫ ꯂꯝꯕꯤ ꯑꯗꯨꯗ ꯃꯤ ꯑꯇꯩ ꯀꯅꯥꯁꯨ ꯆꯠꯅꯕ ꯎꯗꯦ꯫ ꯅꯣꯡ ꯀꯟꯅ ꯇꯥꯔꯤꯕ, ꯑꯈꯥꯛ ꯑꯔꯥꯎꯅ ꯑꯇꯤꯌꯥ ꯄꯨꯝꯕ ꯅꯤꯜꯂꯛꯄꯒ ꯑꯩꯗꯤ ꯃꯐꯝꯗꯨ ꯁꯝꯂꯒ ꯏꯆꯦꯍꯣꯏ ꯌꯨꯝ ꯌꯧꯅ ꯆꯠꯀꯅꯤ ꯈꯟꯕꯗ ꯀꯤꯕꯅ ꯂꯣꯏꯔꯦ꯫ ꯑꯩꯒꯤ ꯅꯨꯄꯥꯗ ꯑꯩꯅ ꯍꯥꯏ, "ꯃꯐꯝ ꯑꯁꯤꯗ ꯃꯤ ꯂꯩꯅꯕ ꯌꯨꯝ ꯎꯕ꯭ꯔꯥ ꯌꯦꯡꯉꯨ, ꯆꯪꯂꯒ ꯑꯍꯤꯡ ꯂꯦꯛꯂꯁꯤ, ꯑꯩ ꯌꯥꯝꯅ ꯀꯤꯔꯦ꯫" ꯑꯩꯒꯤ ꯅꯨꯄꯥꯗꯤ ꯂꯥꯏ ꯇꯤꯟꯒꯤ ꯋꯥꯐꯝꯁꯤ ꯏꯊꯥ ꯊꯥꯖꯗꯦ꯫ ꯑꯗꯨꯅ "ꯑꯁ, ꯀꯔꯤꯁꯨ ꯈꯟꯒꯅꯨ, ꯑꯩ ꯌꯥꯎꯔꯤꯁꯤꯗꯤ ꯎꯗ꯭ꯔꯣ" ꯍꯥꯏꯔꯛꯏ꯫ ꯑꯩꯁꯨ ꯀꯤꯕ ꯈꯔ ꯍꯦꯛ ꯐꯩ꯫ ꯑꯁꯨꯛꯄ ꯃꯐꯝ ꯌꯧꯁꯤꯜꯂꯛꯂꯝꯃꯤ꯫ ꯈꯪꯍꯧꯗꯅ ꯑꯩꯈꯣꯏꯒꯤ ꯒꯥꯔꯤ ꯃꯆꯥ ꯇꯌꯥꯔ ꯄꯣꯈꯥꯏꯕꯒꯤ ꯃꯈꯣꯜ ꯇꯥꯏ꯫ ꯒꯥꯔꯤ ꯃꯆꯥ ꯑꯗꯨ ꯃꯅꯤꯡꯂꯣꯝꯗ ꯅꯦꯝꯊꯔꯛꯏ, ꯑꯗꯨꯒ ꯐꯩꯖꯤꯡ ꯆꯤꯡꯂꯛꯄꯒ ꯆꯞ ꯃꯥꯟꯅꯅ ꯇꯧꯈꯤ꯫ ꯑꯩꯒꯤ ꯅꯨꯄꯥꯅ ꯀꯟꯇ꯭ꯔꯣꯜ ꯇꯧꯗꯨꯅ ꯕ꯭ꯔꯦꯛ ꯈꯪꯐꯥ ꯐꯥꯈꯤ꯫ ꯒꯥꯔꯤ ꯈꯥꯝꯃꯤ꯫ ꯁ꯭ꯄꯦꯌꯥꯔ ꯇꯌꯥꯔꯁꯨ ꯌꯥꯎꯗꯦ꯫ ꯑꯩꯈꯣꯏ ꯑꯅꯤꯃꯛ ꯒ꯭ꯌꯥꯟ ꯃꯥꯡꯉꯤ꯫ ꯒꯥꯔꯤ ꯑꯗꯨ ꯏꯜꯂꯒ ꯑꯩꯈꯣꯏ ꯑꯅꯤ ꯃꯥꯡꯂꯣꯝꯗ ꯆꯪꯁꯤꯜꯂꯝꯃꯤ꯫ ꯃꯐꯝ ꯑꯗꯨ ꯃꯝꯃꯟꯈꯤꯕꯅ ꯃꯔꯝ ꯑꯣꯏꯔꯒ ꯃꯥꯡꯂꯣꯝꯒꯤ ꯂꯝꯕꯤ ꯑꯗꯨ ꯁꯦꯡꯅ ꯎꯔꯝꯗꯦ꯫ ꯈꯖꯤꯛꯇꯪ ꯆꯠꯂꯒ ꯌꯨꯝ ꯑꯃ ꯂꯩꯕ ꯎꯔꯛꯏ꯫ ꯑꯩꯒꯤ ꯅꯨꯄꯥꯅ ꯍꯥꯏ, "ꯃꯁꯤꯗ ꯂꯩꯔꯤꯕ ꯌꯨꯝ ꯑꯁꯤꯕꯨ ꯃꯤ ꯂꯩꯕꯖꯥꯠꯂꯥ? ꯑꯃꯨꯛꯇꯪ ꯌꯦꯡꯂꯨꯁꯤꯔꯥ?" ꯑꯩꯁꯨ ꯀꯤꯅ ꯍꯣꯏ ꯍꯥꯏꯔꯝꯃꯤ꯫ ꯌꯨꯝꯗꯨꯒꯤ ꯊꯣꯡꯒꯥꯜ ꯑꯗꯨꯗ ꯑꯩꯈꯣꯏꯒꯤ ꯒꯥꯔꯤ ꯑꯗꯨ ꯏꯟꯁꯤꯜꯂꯝꯃꯤ, ꯑꯗꯨꯒ ꯁꯨꯃꯥꯡ ꯃꯌꯥꯏꯗ ꯁ꯭ꯀꯨꯇꯔ ꯈꯥꯝꯖꯤꯜꯂꯝꯃꯤ꯫ ꯑꯗꯨꯒ ꯌꯨꯝ ꯑꯗꯨꯗ ꯑꯩꯈꯣꯏ ꯑꯅꯤ ꯆꯪꯁꯤꯜꯂꯝꯃꯤ꯫ ꯌꯨꯝ ꯑꯗꯨꯒꯤ ꯃꯅꯨꯡꯗ ꯃꯤꯡꯁꯦꯜ ꯊꯥꯡꯃꯩ ꯊꯥꯟꯕ ꯃꯥꯜꯂꯤ꯫ ꯃꯤ ꯂꯩꯅꯕ ꯌꯨꯝꯁꯨ ꯃꯥꯜꯂꯤ꯫ ꯃꯗꯨ ꯎꯕꯗ ꯑꯩꯈꯣꯏ ꯑꯅꯤ ꯈꯔ ꯍꯦꯛ ꯍꯔꯥꯎꯏ꯫ ꯌꯨꯝ ꯑꯁꯤꯗ ꯆꯪꯂꯒ ꯉꯥꯏꯍꯥꯛ ꯇꯥꯡꯖꯔꯁꯤ ꯍꯥꯏꯅ ꯈꯟꯅꯔꯝꯃꯤ꯫ ꯃꯥꯡꯒꯣꯟ ꯀꯥꯈꯠꯂꯒ ꯌꯨꯝꯗꯨꯒꯤ ꯊꯣꯡ ꯊꯤꯜꯂꯝꯃꯤ, ꯑꯗꯨꯕꯨ ꯀꯅꯥꯁꯨ ꯊꯣꯡ ꯍꯥꯡꯗꯣꯔꯛꯇꯦ꯫ ꯈꯔ ꯀꯟꯅ, "ꯌꯨꯝ ꯑꯁꯤꯕꯨ ꯃꯤ ꯂꯩꯅꯕ꯭ꯔꯣ?" ꯍꯥꯏꯅ ꯂꯥꯎꯏ꯫ ꯀꯅꯥꯁꯨ ꯄꯥꯎꯈꯨꯝ ꯄꯤꯔꯛꯈꯤꯗꯦ꯫ ꯅꯣꯡꯗꯤ ꯀꯟꯅ ꯇꯥꯕ ꯍꯦꯟꯖꯤꯜꯂꯛꯏ꯫ ꯃꯃꯤꯠ ꯐꯥꯛꯄꯒꯤ ꯃꯉꯥꯜ ꯂꯥꯛꯄꯗ ꯁꯨꯃꯥꯡ ꯃꯇꯣꯟ ꯑꯣꯏꯔꯞꯅ ꯌꯥꯝꯅ ꯃꯑꯣꯡ ꯊꯤꯕ, ꯃꯅꯥ ꯂꯣꯏꯅ ꯀꯦꯟꯈ꯭ꯔꯕ ꯃꯔꯨ ꯀꯣꯛꯄ ꯎꯖꯥꯎ ꯑꯃ
ꯑꯩꯅ ꯎꯈꯤ ꯀꯤꯃꯟꯈꯤꯕꯅ ꯑꯩꯒꯤ ꯅꯨꯄꯥꯗ ꯆꯦꯠꯅ ꯀꯣꯟꯁꯤꯜꯂꯤ ꯑꯩꯒꯤ ꯅꯨꯄꯥꯅ ꯊꯣꯡ ꯑꯗꯨ ꯀꯟꯅ ꯑꯃꯨꯛ ꯊꯤꯜꯂꯤ ꯊꯣꯡ ꯑꯗꯨ ꯃꯅꯨꯡꯗꯒꯤ ꯂꯣꯟꯗꯕ ꯃꯥꯜꯂꯤ ꯊꯣꯡ ꯀꯟꯅ ꯊꯤꯟꯕ ꯑꯗꯨꯗ ꯈꯖꯤꯛꯇꯪ ꯍꯥꯡꯗꯣꯔꯛꯏ ꯑꯗꯨꯗꯒꯤ ꯑꯩꯒꯤ ꯅꯨꯄꯥꯅ ꯊꯣꯡ ꯑꯗꯨ ꯍꯥꯡꯗꯣꯛꯏ ꯑꯗꯨꯒ ꯑꯃꯨꯛ ꯀꯟꯅ ꯂꯥꯎꯏ ꯍꯣ ꯌꯨꯝ ꯑꯁꯤꯕꯨ ꯃꯤ ꯂꯩꯕꯤꯕ꯭ꯔꯣ ꯄꯥꯎꯈꯨꯝ ꯄꯤꯔꯛꯇꯕꯅ ꯑꯩꯈꯣꯏ ꯑꯅꯤ ꯌꯨꯝ ꯑꯗꯨꯒꯤ ꯃꯅꯨꯡꯗ ꯆꯪꯁꯤꯜꯂꯝꯃꯤ ꯌꯨꯝ ꯃꯅꯨꯡ ꯑꯗꯨ ꯐꯖꯅ ꯄꯣꯠ ꯆꯩ ꯃꯐꯝ ꯀꯥꯏꯗꯅ ꯂꯩꯕ ꯎꯏ ꯃꯤꯅ ꯍꯧꯖꯤꯛ ꯂꯩꯅꯕ ꯌꯨꯝ ꯃꯥꯜꯂꯤ ꯀꯥ 4-5 ꯂꯩꯕ ꯌꯨꯝ ꯃꯥꯜꯂꯤ ꯀꯥ ꯈꯨꯗꯤꯡꯃꯛꯇ ꯂꯦꯟꯇꯔꯟ ꯑꯃꯃꯝ ꯊꯥꯜꯂꯤ ꯑꯗꯨꯕꯨ ꯃꯤꯗꯤ ꯑꯃꯠꯇ ꯎꯗꯦ ꯀꯧꯔꯕꯁꯨ ꯇꯥꯗꯦ ꯑꯩꯈꯣꯏ ꯑꯅꯤ ꯎꯄꯥꯏ ꯂꯩꯇꯕꯗꯒꯤ ꯉꯁꯤ ꯑꯍꯤꯡ ꯑꯁꯤ ꯃꯁꯤꯗ ꯂꯦꯛꯂꯁꯤ ꯏꯆꯦꯍꯣꯏꯗ ꯍꯌꯦꯡ ꯑꯌꯨꯛ ꯌꯧꯁꯤꯜꯂꯁꯤ ꯍꯥꯏꯅꯔꯦ ꯑꯩꯗꯤ ꯀꯤꯕꯅ ꯂꯣꯏꯔꯝꯃꯤ ꯏꯄꯨꯔꯣꯏꯕꯒꯤ ꯃꯅꯥꯛꯇꯒꯤ ꯁꯨꯡꯍꯦꯟ ꯍꯦꯟꯗꯣꯛꯇꯦ ꯀꯥ ꯑꯃꯗ ꯐꯃꯨꯡꯁꯨ ꯐꯖꯅ ꯊꯥꯔꯝꯃꯤ ꯃꯗꯨꯗ ꯑꯩꯈꯣꯏ ꯑꯅꯤ ꯐꯝꯃꯤ ꯀꯤꯃꯟꯕꯅ ꯇꯨꯝꯕ ꯌꯥꯗꯦ ꯅꯣꯡ ꯇꯥꯕꯁꯨ ꯂꯦꯞꯇꯦ ꯑꯈꯥꯛ ꯑꯔꯥꯎꯗꯤ ꯈꯔ ꯍꯟꯊꯈ꯭ꯔꯦ ꯂꯥꯏ ꯈꯨꯔꯨꯝꯂꯒ ꯊꯣꯛꯂꯕ ꯑꯃ ꯂꯥꯛꯆꯔꯖꯅꯤ ꯈꯜꯂꯒ ꯑꯍꯤꯡ ꯂꯦꯛꯄ ꯇꯥꯔꯦ ꯏꯄꯨꯔꯣꯏꯕꯅ ꯑꯩꯕꯨ ꯀꯤꯗꯅꯕ ꯍꯥꯏꯗꯨꯅ ꯑꯇꯣꯞꯄ ꯋꯥꯔꯤ ꯁꯥꯕ ꯍꯧꯔꯛꯏ ꯑꯩꯈꯣꯏ ꯈꯪꯍꯧꯗꯅ ꯊꯪꯅꯕ ꯀꯥ ꯑꯃꯒꯤ ꯊꯣꯡꯅꯥꯎꯔꯣꯝꯗꯒꯤ ꯀꯔꯤꯒꯨꯝꯕ ꯄꯣꯠꯁꯛ ꯑꯃ ꯄꯥꯏꯁꯤꯜꯂꯛꯄꯒꯤ ꯃꯈꯣꯜ ꯇꯥꯏ ꯑꯗꯨꯒ ꯅꯨꯄꯤ ꯑꯃꯒꯤ ꯈꯣꯟꯖꯦꯜꯗ ꯅꯈꯣꯏ ꯃꯐꯝ ꯑꯁꯤꯗ ꯀꯔꯤ ꯇꯧꯕ ꯂꯥꯛꯄꯅꯣ ꯍꯪꯂꯛꯏ ꯌꯨꯝ ꯑꯗꯨꯒꯤ ꯌꯨꯝꯊꯛ ꯂꯥꯡꯂꯦꯟ ꯐꯥꯎꯅ ꯌꯥꯝꯅ ꯀꯤꯖꯔꯕ ꯐꯤꯕꯝ ꯁꯣꯛꯂꯕꯤ ꯅꯨꯄꯤ ꯑꯃ ꯀꯣꯏꯄꯥꯏ ꯄꯥꯏꯕ ꯎꯔꯛꯈꯤ ꯑꯩ ꯀꯤꯕꯅ ꯃꯤꯈꯨꯜ ꯁꯨꯈꯤꯗꯦ ꯉꯥꯏꯍꯥꯛ ꯂꯩꯔꯒ ꯀꯥ ꯑꯃꯗꯒꯤ ꯅꯨꯄꯤ ꯑꯗꯨꯅ ꯍꯥꯏꯔꯛꯏ ꯑꯩꯕꯨ ꯄꯨꯜꯂꯤꯕ ꯌꯣꯜꯂꯣ ꯀꯣꯜꯂꯣ ꯑꯁꯤ ꯂꯧꯊꯣꯛꯄꯤꯌꯨ ꯍꯥꯏꯔꯛꯏ ꯑꯃꯨꯛꯁꯨ ꯀꯟꯅ ꯇꯦꯡꯊꯥꯔꯒ ꯀꯞꯄꯤ ꯏꯄꯨꯔꯣꯏꯕꯅ ꯀꯅꯥꯅꯣ ꯍꯥꯏꯅ ꯀꯟꯅ ꯂꯥꯎꯏ ꯃꯥꯒꯤ ꯈꯣꯟꯖꯦꯜ ꯑꯗꯨ ꯇꯥꯕꯗ ꯌꯣꯜꯂꯣ ꯀꯣꯜꯂꯣ ꯃꯈꯣꯜ ꯑꯗꯨ ꯈꯪꯂꯦꯞ ꯂꯦꯞꯈꯤ ꯑꯩꯈꯣꯏ ꯑꯅꯤ ꯀꯤꯕꯅ ꯉꯝꯈꯩ ꯂꯩꯔꯝꯗꯦ ꯏꯄꯨꯔꯣꯏꯕꯅ ꯐꯨꯛ ꯍꯧꯒꯠꯇꯨꯅ ꯊꯪꯅꯕ ꯀꯥ ꯑꯗꯨꯗ ꯆꯠꯂꯒ ꯊꯣꯡ ꯑꯗꯨ ꯍꯥꯡꯗꯣꯛꯂꯝꯃꯤ ꯀꯥ ꯑꯗꯨꯒꯤ ꯊꯣꯡ ꯍꯥꯡꯗꯣꯛꯂꯛꯄꯗ ꯀꯥ ꯑꯗꯨꯒꯤ ꯊꯣꯡ ꯍꯥꯡꯗꯣꯛꯄꯒꯤ ꯃꯈꯣꯜ ꯑꯗꯨ ꯂꯦꯞꯈꯤ ꯑꯗꯨꯒ ꯍꯧꯗꯣꯡ ꯑꯃꯨꯕꯤ ꯑꯃ ꯃꯤꯌꯥꯎ ꯂꯥꯎꯅ ꯈꯣꯡꯂꯒ ꯊꯣꯡꯖꯥꯎ ꯃꯄꯥꯟꯗ ꯀꯟꯅ ꯆꯣꯡꯊꯣꯛꯈꯤ ꯑꯩꯈꯣꯏꯅ ꯄꯣꯊꯥꯔꯝꯕ ꯀꯥ ꯑꯗꯨꯗ ꯑꯃꯨꯛ ꯍꯜꯂꯛꯇꯨꯅ ꯑꯃꯨꯛ ꯐꯃꯨꯡ ꯑꯗꯨꯗ ꯐꯝꯃꯤ ꯑꯩꯈꯣꯏ ꯑꯅꯤ ꯈꯨꯠ ꯀꯟꯅ ꯄꯥꯏꯁꯤꯟꯅꯗꯨꯅ ꯁꯨꯡꯊꯥ ꯊꯥꯗꯣꯛꯅꯔꯝꯗꯦ ꯉꯥꯏꯍꯥꯛ ꯑꯃꯨꯛ ꯂꯩꯔꯒ ꯌꯣꯜꯂꯣ ꯀꯣꯜꯂꯣ ꯃꯈꯣꯟ ꯑꯗꯨ ꯁꯨꯃꯥꯡꯂꯣꯝꯗ ꯑꯃꯨꯛ ꯇꯥꯔꯝꯃꯤ ꯍꯟꯗꯛꯃꯨꯛꯇꯤ ꯃꯃꯥꯡ ꯊꯣꯡ ꯑꯗꯨ ꯈꯖꯤꯛꯇꯪ ꯍꯥꯡꯗꯣꯛꯂꯒ ꯌꯦꯡꯉꯤ ꯃꯗꯨꯗ ꯁꯨꯃꯥꯡ ꯃꯇꯣꯟꯗ ꯍꯧꯕ ꯃꯑꯣꯡ ꯊꯤꯕ ꯎꯖꯥꯎ ꯑꯗꯨꯒꯤ ꯃꯅꯥꯛꯇ ꯃꯁꯝ ꯃꯅꯥ ꯏꯐꯥ ꯐꯥꯔꯕꯤ ꯑꯃꯣꯠꯄꯤ ꯐꯤꯖꯣꯜ ꯁꯦꯠꯄꯤ ꯃꯃꯤꯠ ꯄꯨꯡꯅꯪ ꯂꯪꯈꯠꯄꯤ ꯅꯨꯄꯤ ꯑꯗꯨ ꯌꯣꯜꯂꯣ ꯀꯣꯜꯂꯣꯅ ꯄꯨꯜꯂꯒ ꯂꯩꯕ ꯎꯈꯤ ꯅꯨꯄꯤ ꯑꯗꯨꯅ ꯍꯥꯏꯔꯛꯏ ꯅꯈꯣꯏ ꯃꯐꯝꯁꯤꯗ ꯀꯔꯤ ꯇꯧꯕ ꯂꯥꯛꯄꯅꯣ ꯏꯄꯨꯔꯣꯏꯕꯅ ꯌꯨꯝ ꯃꯅꯨꯡꯗꯒꯤ ꯂꯥꯎꯅ ꯍꯥꯏ ꯅꯪ ꯀꯅꯥꯅꯣ ꯅꯨꯄꯤ ꯑꯗꯨꯅ ꯌꯨꯝ ꯑꯁꯤ ꯑꯩꯒꯤ ꯌꯨꯝꯅꯤ ꯅꯈꯣꯏ ꯑꯅꯤ ꯉꯁꯤꯗꯒꯤ ꯌꯨꯝꯁꯤ ꯊꯥꯗꯣꯛꯇꯨꯅ ꯆꯠꯄ ꯌꯥꯔꯔꯣꯏ ꯃꯐꯝ ꯑꯁꯤꯗ ꯆꯪꯂꯛꯄ ꯃꯤꯑꯣꯏ ꯑꯃꯠꯇ ꯃꯌꯨꯝꯗ ꯑꯩꯅ ꯍꯜꯍꯟꯈꯤꯗꯦ ꯏꯄꯨꯔꯣꯏꯕꯅ ꯌꯥꯝꯅ ꯅꯣꯂꯨꯛꯅ ꯅꯨꯄꯤꯗꯨꯗ ꯍꯥꯏꯖꯈꯤ ꯅꯪꯒꯤ ꯑꯁꯦꯡꯕ ꯋꯥꯔꯤ ꯂꯤꯌꯨ ꯑꯩ ꯃꯇꯦꯡ ꯄꯥꯡꯖꯒꯦ ꯅꯨꯄꯤ ꯑꯗꯨꯅ ꯀꯞꯄ ꯂꯦꯞꯄꯒ ꯌꯥꯝꯅ ꯀꯟꯅ ꯅꯣꯛꯂꯒ ꯍꯥꯏꯔꯛꯏ ꯀꯔꯤ ꯑꯩꯒꯤ ꯃꯇꯦꯡ ꯄꯥꯡꯒꯦ ꯍꯥꯏꯕ ꯅꯈꯣꯏ ꯑꯅꯤꯕꯨ ꯃꯐꯝꯁꯤꯗꯒꯤ ꯅꯥꯟꯊꯣꯛꯄ ꯉꯝꯒꯗ꯭ꯔꯥ ꯏꯄꯨꯔꯣꯏꯕꯅ ꯍꯥꯏ ꯑꯩ ꯈꯪꯉꯤ ꯅꯪꯒꯤ ꯃꯐꯝ ꯃꯇꯝ ꯆꯥꯗꯅ ꯊꯋꯥꯏ ꯂꯣꯏꯁꯤꯟꯈꯤꯗ꯭ꯔꯕ ꯑꯣꯏꯔꯝꯕ ꯌꯥꯏ ꯃꯤꯑꯣꯏ ꯈꯔꯅ ꯑꯔꯥꯟꯕ ꯇꯧꯈꯤꯕꯒꯤ ꯅꯪꯒꯤ ꯑꯠꯃꯥꯅ ꯉꯁꯤ ꯑꯁꯤꯒꯨꯝꯕ ꯃꯐꯝ ꯑꯁꯤꯗ ꯂꯩꯔꯤꯕ ꯑꯣꯏꯔꯝꯒꯅꯤ ꯅꯪꯅ ꯂꯥꯟꯈꯤꯗꯕ ꯑꯣꯏꯔꯕꯗꯤ ꯏꯁꯣꯔꯒꯤ ꯃꯅꯥꯛꯇ ꯌꯧꯈꯤꯅꯕ ꯊꯃꯣꯏ ꯁꯦꯡꯅ ꯍꯩꯀꯠ ꯂꯩꯀꯠ ꯇꯧꯗꯨꯅ ꯅꯪꯒꯤ ꯃꯊꯧ ꯃꯉꯝ ꯄꯥꯡꯊꯣꯛꯄꯤꯒꯦ ꯑꯩꯗꯤ ꯅꯪꯅ ꯀꯤꯍꯜꯂꯕꯁꯨ ꯀꯤꯔꯣꯏ ꯑꯀꯤꯕ ꯃꯤꯗ ꯅꯪꯅ ꯃꯥꯡ ꯇꯥꯛꯍꯟꯕ ꯉꯝꯒꯅꯤ ꯅꯪꯅ ꯐꯅ ꯀꯟꯅ ꯑꯩꯈꯣꯏꯕꯨ ꯀꯤꯍꯜꯂꯒ ꯈꯨꯗꯨꯝ ꯆꯟꯒꯦ ꯈꯜꯂꯕꯁꯨ ꯃꯥꯏ ꯄꯥꯛꯂꯣꯏ ꯑꯗꯨꯒꯤ ꯃꯍꯨꯠ ꯅꯪꯒꯤ ꯑꯠꯃꯥꯕꯨ ꯃꯨꯛꯇꯤ ꯄꯤꯕ ꯉꯝꯅꯕ ꯅꯪꯒꯤ ꯋꯥꯔꯤ ꯑꯗꯨ ꯂꯤꯌꯨ ꯅꯨꯄꯤ ꯑꯗꯨ ꯉꯥꯏꯍꯥꯛ ꯇꯨꯃꯤꯟꯅ ꯂꯩ ꯑꯗꯨꯒ ꯍꯥꯏꯔꯛꯏ ꯉꯁꯤ ꯐꯥꯎꯕꯗ ꯅꯪꯒꯨꯝꯕ ꯃꯤ ꯑꯃꯠꯇ ꯊꯦꯡꯅꯗ꯭ꯔꯤ ꯅꯪꯗꯤ ꯑꯆꯨꯝꯕ ꯆꯠꯄ ꯃꯤ ꯃꯥꯜꯂꯤ ꯑꯩꯕꯨꯁꯨ ꯀꯤꯕꯤꯗꯦ ꯑꯩꯒꯤ ꯋꯥꯔꯤꯁꯤ ꯇꯥꯔꯣ ꯉꯁꯤꯗꯒꯤ ꯆꯍꯤ 3ꯒꯤ ꯃꯃꯥꯡꯗ ꯑꯩꯅ ꯅꯨꯃꯤꯗꯥꯡ ꯑꯃ ꯀꯩꯊꯦꯜꯗꯒꯤ ꯍꯜꯂꯛꯄꯗ ꯅꯨꯄꯥ ꯑꯅꯤꯅ ꯑꯩꯕꯨ ꯐꯥꯔꯒ ꯃꯐꯝ ꯑꯁꯤꯗ ꯄꯨꯕꯤꯔꯛꯈꯤ ꯑꯩꯕꯨ ꯈꯨꯠ ꯈꯣꯡ ꯌꯣꯠꯍꯧ ꯄꯣꯠꯍꯧ ꯄꯨꯟꯁꯤꯜꯂꯒ ꯌꯨꯝꯗ ꯈꯨꯗꯩ ꯅꯝꯁꯤꯜꯂꯒ ꯎꯖꯥꯎ ꯑꯁꯤꯒꯤ ꯃꯈꯥꯗ ꯑꯩꯒꯤ ꯅꯨꯄꯤ ꯑꯣꯏꯕꯤꯒꯤ ꯏꯖꯠ ꯃꯥꯡꯍꯟꯕꯤꯈꯤ ꯑꯗꯨꯒ ꯈꯧꯔꯤ ꯆꯔꯝ ꯃꯦꯠꯇꯨꯅ ꯑꯩꯕꯨ ꯍꯥꯠꯅꯕ ꯍꯣꯠꯅꯈꯤ ꯑꯩꯅ ꯒ꯭ꯌꯥꯟ ꯃꯥꯡꯈ꯭ꯔꯕ ꯁꯤꯔꯕꯣꯏ ꯈꯟꯗꯨꯅ ꯂꯩꯕꯥꯛ ꯈꯣꯒꯥꯏꯔꯒ ꯐꯨꯝꯖꯤꯟꯕꯤꯈꯤ ꯑꯩꯅ ꯒ꯭ꯌꯥꯟ ꯑꯃꯨꯛ ꯇꯥꯔꯛꯄꯗꯗꯤ ꯃꯈꯣꯏ ꯑꯅꯤꯅ ꯑꯩꯕు ꯐꯨꯝꯈ꯭ꯔꯕ ꯃꯐꯝ ꯑꯗꯨꯒꯤ ꯃꯊꯛꯇ ꯐꯝꯗꯨꯅ ꯂꯩꯔꯝꯃꯤ ꯑꯗꯨꯒ ꯅꯣꯡꯉꯥꯜꯂꯛꯄꯗ ꯑꯩꯒꯤ ꯈꯨꯗꯩꯒꯤ ꯐꯤꯖꯤ ꯑꯗꯨ ꯂꯩꯕꯥꯛ ꯃꯅꯨꯡꯗ ꯈꯔ ꯐꯨꯝꯕ ꯎꯈꯤ ꯑꯩꯅ ꯂꯩꯕꯥꯛ ꯈꯣꯏꯒꯥꯏꯗꯨꯅ ꯀꯟꯅ ꯍꯣꯠꯅꯩ ꯑꯗꯨꯕꯨ ꯑꯩꯒꯤ ꯈꯨꯠꯅ ꯂꯩꯕꯥꯛ ꯑꯗꯨ ꯁꯣꯛꯄꯗ ꯐꯥꯎꯔꯝꯗꯦ ꯑꯩ ꯒ꯭ꯌꯥꯟ ꯇꯥꯔꯛꯈꯤ ꯑꯩ ꯑꯁꯤ ꯍꯧꯖꯤꯛ ꯑꯩꯒꯤ ꯍꯛꯆꯥꯡꯗꯒꯤ ꯃꯄꯥꯟ ꯊꯣꯛꯂꯕ ꯊꯋꯥꯏ ꯑꯗꯨꯈꯛ ꯑꯣꯏꯔꯤ ꯍꯛꯆꯥꯡꯗꯤ ꯂꯩꯕꯥꯛ ꯃꯅꯨꯡꯗ ꯐꯨꯝꯂꯒ ꯂꯩꯈ꯭ꯔꯦ
ꯌꯥꯝꯅ ꯊꯃꯣꯏ ꯁꯣꯛꯅ ꯀꯞꯈꯤ ꯏꯁꯣꯔꯅ ꯑꯩꯕꯨ ꯂꯧꯁꯤꯟꯕꯤꯕꯁꯨ ꯑꯣꯏꯗ꯭ꯔꯕ ꯁꯤꯕ ꯆꯪꯕꯒꯤ ꯃꯔꯛꯇ ꯑꯩ ꯉꯁꯤꯁꯨ ꯑꯗꯨꯃꯛ ꯂꯩꯔꯤꯕꯅꯤ ꯑꯁꯨꯝꯅ ꯅꯨꯄꯤ ꯑꯗꯨꯒꯤ ꯋꯥꯔꯤ ꯇꯥꯔꯒ ꯏꯄꯨꯔꯣꯏꯕꯅ ꯍꯥꯏ ꯑꯩ ꯅꯍꯥꯛꯀꯤ ꯍꯛꯆꯥꯡ ꯑꯗꯨ ꯅꯣꯡ ꯍꯦꯛ ꯉꯥꯟꯕꯒ ꯂꯧꯊꯣꯛꯂꯒ ꯙꯔꯃꯒꯤ ꯆꯠꯅꯕꯤ ꯇꯨꯡ ꯏꯟꯅ ꯄꯣꯠꯂꯣꯏꯕꯤꯒꯦ ꯅꯍꯥꯛꯀꯤ ꯅꯔꯥꯏꯕꯛꯇ ꯊꯣꯛꯎ ꯇꯝꯂꯝꯕꯅꯤ ꯈꯜꯂꯒ ꯅꯪ ꯏꯁꯣꯔꯒꯤ ꯌꯨꯝꯗ ꯅꯨꯡꯉꯥꯏꯅ ꯂꯩꯔꯨꯔꯣꯀꯣ ꯍꯥꯏꯕꯗ ꯅꯨꯄꯤ ꯑꯗꯨ ꯈꯪꯍꯧꯗꯅ ꯃꯥꯡꯈꯤ ꯑꯗꯨꯒ ꯅꯣꯡ ꯉꯥꯟꯊꯣꯔꯛꯂꯝꯃꯤ ꯅꯣꯡ ꯆꯨꯕꯁꯨ ꯂꯦꯞꯈꯤꯔꯝꯃꯤ ꯏꯄꯨꯔꯣꯏꯕꯅ ꯌꯨꯝ ꯑꯗꯨꯗꯒꯤ ꯌꯣꯝꯄꯥꯛ ꯑꯃ ꯊꯤꯔꯒ ꯅꯨꯄꯤ ꯑꯗꯨꯅ ꯂꯦꯞꯂꯝꯕ ꯃꯐꯝ ꯑꯗꯨꯗ ꯍꯣꯒꯥꯏꯔꯒ ꯌꯦꯡꯕꯗ ꯅꯨꯄꯤ ꯑꯣꯏꯕꯤꯒꯤ ꯁꯔꯨ ꯄꯣꯂꯥꯡ ꯑꯃ ꯐꯪꯈꯤ ꯁꯔु ꯄꯣꯂꯥꯡ ꯑꯗꯨ ꯂꯧꯈꯠꯇꯨꯅ ꯁꯤꯡ ꯈꯔ ꯈꯣꯝꯖꯤꯜꯂꯒ ꯌꯨꯝ ꯃꯅꯨꯡꯗ ꯂꯦꯟꯇꯔꯟ ꯑꯃꯗꯒꯤ ꯀꯦꯔꯣꯁꯤꯟ ꯈꯔꯒ ꯂꯥꯏꯒꯤ ꯃꯤꯡ ꯁꯣꯟꯗꯨꯅ ꯌꯥꯝꯅ ꯐꯖꯅ ꯄꯣꯠꯂꯣꯏꯕꯤꯔꯝꯃꯤ ꯑꯗꯨꯒ ꯑꯩꯈꯣꯏꯒꯤ ꯒꯥꯔꯤ ꯃꯆꯥ ꯑꯗꯨ ꯏꯟꯗꯨꯅ ꯏꯆꯦ ꯍꯣꯏ ꯇꯝꯅ ꯂꯥꯛꯈꯤ ꯏꯆꯦ ꯍꯣꯏ ꯌꯨꯝ ꯌꯧꯕꯗ ꯏꯕꯥꯏ ꯏꯆꯦ ꯍꯣꯏꯅ ꯌꯥꯝꯅ ꯉꯛꯅ ꯅꯣꯏ ꯀꯥꯏꯗ ꯑꯍꯤꯡ ꯂꯦꯛꯂꯨꯕꯅꯣ ꯍꯪꯉꯤ ngarang lakani hairaga ngarang yauraktre aikhoi nakoi ngarang laktre khalabani aikhoi wari bumba chithadana likhi maduda ibai ichena yamna ngakna hairaki ingkol adudi yum amata laitabani kadaidagi yumno loina hairisi aikhoi anina yamna kanna marayeli yum laye haina ibaina hai ingkol adubudi lai ingkol kaunai mayamna mi achat awong tamnai hai adubu noina lay hairiba yumdudi ngasi phawa kananasu ui hainadi aikhoi punna chatlaga yenglusiro aikhoi nong ngalaba nungsa thoklabanina kiba phakre tase yenglusi haina aikhoi punna mafam adu tamna laki mafam adu yawada thongal adudi adumak leirami adubu ngasi ayu phawa lehowa yum adudi leiramdi yum lehowa mafam aduda napi singbi yamna kumna hauraba thengnaki aduga uzau adusu leiramdre mafamduda suknagi lehau satba lehau pami phajaba ama horami makhatana iche ibaiga yetnadre simjin sajinba wari tage tajarasun khale adubu aiga ipuroibagadi khangi nupi adugi atma adudi isorgi manakta yaukhre masi khanbada ai yamna harauzaki aikhoi loinamak ichi hoida halaklaga chak charaga aikhoigi yumda amuk halakhi yum halakpadadi lai ingkol taba lambiromda samlaga laktre lambida aina tungda mai laithoklaga yengbada nupi adu angawba phizon chetlaga aikhoi anibu munna yengduna leihau wari asibu tabiriba khwai khudimapung matang asida kainanaba yathang nijari matung tarakpa adongi pukningna khoidagadaba wari kaya puduna laksigi amadi wari sing adubu nanthokhidanaba miyamna like amadi subscribe tawsinbiyu haina haizari athuba matamda anoba nungaiba wari fajaraba kaya puraga laksigi matam adu phawbadang mayamga punna ngaiminarasi thagatche